ꯑꯩꯒꯤ ꯃꯆꯤꯡ ꯃꯇꯥꯖꯤꯒꯅꯦ ꯑꯃ ꯊꯣꯛ ꯁꯤꯟꯗꯣꯛꯇꯅ ꯇꯣꯛꯀꯅꯤ ꯉꯁꯤ ꯑꯦ ꯀꯤꯗꯤ ꯀꯤꯖꯥꯅꯤꯅꯦ ꯂꯥꯛꯇꯤ ꯂꯥꯛꯑꯦ ꯉꯥꯏꯕꯗ ꯋꯥꯔꯝꯃꯅꯤꯌꯦ ꯁꯥꯎꯅꯨꯀꯣ ꯁꯥꯎꯗꯦꯗ ꯏꯅꯦ ꯊꯝꯕꯥꯜꯒꯤ ꯗꯨꯀꯥꯟꯁꯦ ꯃꯤ ꯈꯨꯆꯤꯜ ꯑꯃ ꯁꯤꯝꯇꯪ ꯂꯧꯅꯕ ꯍꯣꯠꯅꯕꯗ ꯀꯌꯥꯝ ꯀꯨꯏꯅ ꯆꯪꯈ꯭ꯔꯦ ꯀꯩꯅꯣꯗꯨꯕꯣ ꯉꯥꯔꯤꯅꯦ ꯑꯁ ꯍꯩꯅꯗꯦ ꯍꯦ ꯅꯝꯊꯤꯕꯗꯣ ꯀꯩꯗꯧꯕꯔꯦꯅꯣ ꯑꯗꯨꯕꯣ ꯃꯩꯇꯩ ꯑꯩꯈꯣꯏꯒꯤꯗꯤ ꯅꯝꯊꯤꯕꯁꯦ ꯌꯥꯎꯗ꯭ꯔꯗꯤ ꯆꯥꯛ ꯆꯪꯗꯕꯅꯤ ꯈꯪꯉꯕꯣ ꯍꯦꯛ ꯆꯥꯕꯒ ꯑꯩ ꯅꯤꯡꯁꯤꯡꯅꯕꯅꯦ ꯑꯗꯣ ꯑꯥꯗ ꯃꯁꯛ ꯃꯇꯧ ꯐꯖꯕ ꯅꯨꯄꯤ ꯎꯔꯒ ꯑꯩꯒꯁꯦ ꯀꯥꯎꯊꯣꯛꯈꯤꯗꯣꯏ ꯃꯥꯜꯂꯦꯕꯣ ꯃꯁꯛ ꯐꯖꯕ ꯅꯨꯄꯤ ꯎꯔꯒꯅꯦ ꯍꯥꯟꯅꯒꯤ ꯅꯨꯄꯤ ꯀꯥꯎꯊꯣꯛꯄꯁꯤꯗꯤ ꯅꯨꯄꯥ ꯑꯩꯈꯣꯏ ꯍꯧꯅ ꯁꯥꯅꯤ ꯀꯩꯅꯣ ꯀꯥꯎꯍꯧꯔꯣ ꯑꯗꯨꯗꯤ ꯆꯠ ꯐꯥꯒꯤ ꯇꯧꯅꯤ ꯉꯥꯏꯈꯣ ꯉꯥꯏꯈꯣ ꯑꯁ ꯁꯣꯝꯗ ꯁꯥꯎꯍꯟꯈ꯭ꯔꯦꯍꯦ ꯃꯣꯔꯣꯛ ꯆꯥꯕ ꯍꯧꯅꯕꯤ ꯍꯌꯦꯡꯏꯅ ꯂꯥꯏꯔꯤꯛ ꯇꯝ ꯂꯣꯏꯔꯒꯅꯦ ꯏꯕꯥꯅꯤ ꯆꯥꯎꯅ ꯂꯨꯍꯣꯡꯗꯣꯏꯅꯤ ꯑꯗꯨꯕꯨꯗꯤ ꯆꯥꯎꯅ ꯍꯣꯡꯗ꯭ꯔꯁꯨ ꯄꯤꯛꯇꯛꯅ ꯍꯣꯡꯉꯁꯨ ꯀꯩꯁꯨ ꯀꯥꯏꯗꯦ ꯅꯅꯥꯛꯇꯕꯨ ꯂꯩꯍꯟꯅꯤ ꯍꯥꯏꯔꯗꯤ ꯑꯗꯨꯃꯥꯏꯅ ꯍꯥꯏꯔꯝꯃꯒꯅꯦ ꯑꯩꯅ ꯆꯠꯈ꯭ꯔꯒ ꯑꯇꯣꯞꯄ ꯅꯨꯄꯥꯒ ꯅꯨꯡꯁꯤꯅꯔꯝꯃꯗꯤ ꯑꯩꯗꯤ ꯌꯥꯔꯣꯏ ꯍꯥꯏꯁꯤꯅꯤ ꯑꯗꯨꯕꯨꯗꯤ ꯁꯣꯏꯗ꯭ꯔꯦꯗ ꯑꯦ ꯀꯩꯅꯣ ꯅꯪ ꯉꯥꯡꯉꯤꯗꯨꯕꯣ ꯅꯨꯡꯁꯤꯔꯛꯇꯕ ꯑꯗꯨꯃꯥꯏꯅꯒ ꯇꯧꯔꯕ ꯅꯨꯄꯥꯗꯣ ꯍꯤꯡꯅꯤꯗꯤ ꯈꯜꯂꯨꯔꯅꯨ ꯆꯥꯏꯕꯤꯅꯤ ꯍꯥꯏꯔꯤꯌꯦ ꯑꯩꯕꯨ ꯑꯗꯨꯃꯥꯏꯅ ꯇꯧꯔꯝꯗꯧ ꯃꯥꯟꯕꯔꯅꯦ ꯑꯗꯨꯕꯨꯗꯤ ꯃꯥꯟꯗꯦꯗ ꯃꯥ ꯑꯩꯁꯦ ꯃꯆꯨ ꯂꯩꯌꯨꯒꯦꯅ ꯊꯣꯛꯂꯛꯄꯅꯦꯕ ꯑꯩꯈꯣꯏ ꯕꯥꯖꯤꯅ ꯉꯥꯏ ꯂꯩꯔꯝꯃꯅꯤ ꯁꯦ ꯆꯠꯂꯒꯦ ꯉꯥꯏꯈꯣ ꯆꯠꯂꯦ ꯅꯠꯇꯦ ꯑꯝꯇ ꯍꯌꯦꯡ ꯅꯪ ꯆꯠꯂꯝꯗꯥꯏꯗ ꯊꯤꯟꯗꯣꯛꯄꯗꯣ ꯂꯥꯛꯑꯒꯦꯕ ꯆꯠꯂꯒꯦꯀꯣ ꯆꯠꯂꯦ ꯀꯩꯅꯣ ꯅꯪ ꯇꯧꯏꯗꯨꯕꯣ ꯁꯤ ꯅꯠꯇ꯭ꯔꯗꯤ ꯅꯪ ꯂꯥꯟꯗꯣꯏꯕ ꯆꯨꯞꯀꯦꯅ ꯆꯨꯞꯄꯕꯗꯤ ꯊꯔꯣꯏꯗꯨ ꯑꯣꯛꯅꯕ ꯊꯣꯡꯕ ꯌꯥꯗ꯭ꯔꯣ? ꯑꯦ ꯀꯩꯅꯣ ꯃꯣꯏ
ꯄꯥꯕꯨꯡꯅ ꯅꯣꯡ ꯍꯦꯛ ꯉꯥꯟꯕꯗꯒꯤ ꯑꯉꯥꯡꯁꯤꯡ ꯈꯔ ꯈꯣꯝꯖꯜꯂꯦꯔꯒ ꯊꯥꯡ ꯇꯥꯛꯄꯤꯔꯤꯅꯤ ꯇꯝꯕꯤꯔꯤꯅꯦꯅ ꯆꯣꯡꯕꯒ ꯐꯟꯕꯒ ꯍꯥꯏꯗꯅ ꯂꯩꯔꯦ ꯄꯩꯁꯥꯗꯤ ꯁꯤꯀꯤꯝ ꯄꯨꯁꯜꯂꯛꯇꯦ ꯈꯔ ꯆꯥꯔꯤꯗꯣ ꯐꯔꯕꯅꯦ ꯐꯔꯕ ꯏꯄꯥ ꯏꯄꯨꯁꯤꯡꯅ ꯊꯝꯕꯤꯔꯝꯕ ꯃꯍꯩꯁꯤꯡꯁꯦ ꯂꯣꯏꯅ ꯃꯥꯡꯈꯤꯒꯗꯧꯔꯕꯅꯤ ꯄꯩꯁꯥꯒꯤ ꯉꯥꯛꯇꯁꯨ ꯈꯟꯕ ꯌꯥꯕ ꯅꯠꯇꯦ ꯃꯈꯣꯏꯅ ꯊꯋꯥꯏ ꯌꯥꯎꯅ ꯃꯍꯩ ꯇꯝꯅꯤꯡꯗꯨꯅ ꯂꯥꯛꯏꯕꯁꯦ ꯍꯩꯍꯜꯍꯧꯗꯕ ꯌꯥꯗꯕꯅꯤꯅꯦ ꯇꯨꯡꯒꯤ ꯃꯤꯔꯣꯜꯒꯤꯗꯃꯛꯇ ꯍꯣꯏꯅꯦ ꯃꯣꯏ ꯄꯥꯕꯨꯡꯅ ꯍꯥꯏꯕꯤꯔꯤꯗꯣ ꯆꯨꯝꯃꯦꯕ ꯑꯗꯣ ꯄꯩꯁꯥ ꯊꯣꯛꯄ ꯌꯥꯕ ꯀꯔꯤꯅꯣ ꯊꯕꯛ ꯈꯔꯗꯤ ꯇꯧꯕ ꯐꯩ ꯍꯥꯏꯕꯅꯦ ꯅꯆꯥꯅꯨꯄꯥꯗꯨꯅ ꯍꯦꯛ ꯍꯟꯖꯜꯂꯛꯄꯒꯅꯦ ꯆꯥꯛ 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 ꯍꯥꯏꯔꯗꯧꯔꯤꯕ ꯃꯗꯣ ꯆꯥꯃꯔꯛ ꯁꯨꯔꯝꯃꯅꯤ ꯅꯪꯅ ꯍꯥꯏꯔꯤꯗꯣ ꯔꯦꯗꯤꯑꯣ ꯗ꯭ꯔꯃꯥꯗꯒꯤ ꯐꯥꯍꯧꯕ ꯗꯥꯏꯂꯣग ꯍꯦꯛ ꯃꯥꯜꯂꯦꯗꯅ ꯑꯣ ꯍꯣꯏ ꯗ꯭ꯔꯃꯥꯒꯤ ꯗꯥꯏꯂꯣग ꯑꯣꯏꯒꯦꯔꯥ ꯁꯤꯅꯦꯃꯥꯒꯤ ꯗꯥꯏꯂꯣग ꯑꯣꯏꯒꯦꯔꯥ ꯅꯣꯏ ꯅꯄꯥ ꯅꯆꯥꯁꯦ ꯄꯨꯡꯄꯦꯟ ꯄꯦꯜꯂꯦ ꯈꯥꯔꯦ ꯍꯩꯃ ꯉꯥꯟꯕ ꯂꯥꯎ ꯀꯩꯗꯧꯔꯦ ꯅꯪꯗꯤ ꯄꯨꯡꯆꯣꯠ ꯆꯣꯠꯂꯗꯤ ꯏꯅꯦ ꯑꯩꯅ ꯁꯨꯝ ꯂꯥꯛꯄꯗ ꯂꯩꯁꯥꯕꯤ ꯑꯃ ꯏꯁꯤꯡ ꯇꯥ ꯂꯩꯔꯝꯃꯦ ꯑꯗꯨ ꯔꯦꯁꯀ꯭ꯌꯨ ꯇꯧꯕꯗ ꯆꯣꯠꯂꯤꯅꯤ ꯍꯣꯏꯅꯦ ꯅꯁꯛ ꯅꯇꯧꯒꯗꯨ ꯄꯨꯡꯆꯥꯏ ꯆꯥꯏꯔꯦꯅꯦ ꯁꯒꯨꯟ ꯅꯤꯟꯖꯥꯒꯤ ꯊꯥꯡꯗ ꯄꯪꯍꯥꯏꯗ ꯍꯥꯏꯕ ꯃꯊꯟꯇ ꯊꯤꯟꯖꯤꯟꯖꯔꯒ ꯁꯤꯕꯗꯧ ꯑꯗꯨ ꯍꯦꯛ ꯌꯥꯔꯦꯗ ꯃꯣꯏ ꯄꯥꯕꯨꯡꯁꯨ ꯋꯣꯛꯑꯦꯗ ꯃꯁꯥꯗꯤ ꯁꯨꯛꯌꯦꯡ ꯍꯦꯛ ꯌꯦꯡꯗꯅ ꯁꯛꯅꯦꯅ ꯀꯥꯎꯅꯩꯌꯦꯅ ꯍꯦꯛ ꯃꯥꯜꯂꯗꯅ ꯅꯆꯥꯅꯨꯄꯥ ꯕꯦꯇ꯭ꯔꯤꯗꯣ ꯀꯗꯥꯏꯋꯥꯏꯗ ꯉꯥꯟꯈ꯭ꯔꯕꯅꯣ ꯈꯪꯗꯦ ꯃꯣꯏ ꯄꯥꯕꯨꯡ ꯆꯠꯂꯒ ꯑꯃꯨꯛꯇ ꯊꯤꯕꯤꯔꯨꯆꯣ ꯃꯥꯅ ꯉꯥꯟꯒꯦ ꯉꯥꯜꯂꯕꯗ ꯐꯝꯖꯥꯎꯒꯤ ꯉꯥꯊꯛꯇ ꯅꯠꯇꯅ ꯀꯗꯥꯏꯗ ꯉꯥꯟꯒꯗꯣꯏꯕ 이bungo 아니기 밍시디 오는 거 짜내네 띠내름 그래다 가만히 두지 않노 ꯑꯩꯈꯣꯏ ꯃꯝꯖꯥꯎꯒꯤ ꯀꯣꯏꯁꯟꯁꯤꯗꯤ ꯌꯥꯝ ꯏꯟꯇꯔꯦꯁꯇꯤꯡ ꯂꯩꯕꯒꯤ ꯋꯥꯅꯤꯅꯦ ꯑꯩꯈꯣꯏ ꯃꯔꯨꯞ ꯕꯦꯇ꯭ꯔꯤꯒꯤ ꯃꯥꯒꯤ ꯄ꯭ꯔꯣꯐꯦꯁꯅꯦꯜ ꯑꯣꯏꯕ ꯍꯨꯔꯥꯟꯕꯒꯤ ꯊꯕꯛꯁꯦ ꯃꯃꯥꯡꯗ ꯆꯠꯊꯔ ꯂꯥꯛꯑꯕꯅꯤ ꯃꯥꯃ 안강디 인타데이 강해 하베데우니 마카 사토 이보 ꯑꯩꯈꯣꯏ ꯑꯋꯥꯡ ꯂꯩꯀꯥꯏꯒꯤ ꯔꯦꯗꯤꯑꯣꯗ ꯉꯥꯎꯕ ꯇꯥꯃꯪꯂꯦꯝꯗꯣ ꯈꯪꯉꯤꯗꯅ ꯃꯥꯃ 강해네 얌릭베도 너트로 ꯍꯣꯏꯅꯦ ꯃꯥꯃ ꯃꯥꯒꯤ ꯔꯦꯗꯤꯑꯣ ꯃꯈꯣꯟꯁꯨ ꯊꯣꯛꯇ꯭ꯔꯕ ꯃꯌꯥꯅ ꯍꯟꯖꯟ ꯍꯟꯖꯟ ꯆꯤꯛꯑꯒ ꯅꯨꯡꯁꯥꯗ ꯐꯧꯕ ꯕꯦꯇ꯭ꯔꯤꯗꯣ ꯑꯩꯈꯣꯏ ꯃꯔꯨꯞꯁꯤꯅ ꯑꯩ ꯍꯨꯔꯥꯜꯂꯨꯕ ꯍꯨꯔꯥꯟꯕ ꯅꯠꯇꯦꯗ ꯇꯥꯔꯝꯃꯦꯅ ꯈꯨꯜꯂꯨꯕꯩ ꯋꯥ ꯈꯛꯇꯅꯤ ꯍꯣꯏꯅꯦ ꯄꯥꯛꯁꯤꯗ ꯄꯩꯁꯥ ꯈꯨꯟꯕꯩ ꯃꯑꯣꯡꯅꯤꯅꯦ ꯑꯗꯨꯗ ꯑꯩꯈꯣꯏ ꯂꯩꯀꯥꯏꯗ ꯑꯄꯠꯄ ꯕꯦꯇ꯭ꯔꯤꯕꯨ ꯍꯨꯔꯥꯜꯂꯦꯅ ꯕꯦꯇ꯭ꯔꯤ ꯍꯥꯏꯔ ꯈꯪꯅꯔꯤꯃꯤꯅꯦ ngaiko fajarine nabani gi mingse ngaiko dosla nang mingse bu karamai tholamino ꯑꯩ ꯌꯥꯎꯗ꯭ꯔꯗꯤ ꯊꯕꯛ ꯑꯝꯇ ꯇꯧꯕ ꯉꯝꯗꯕꯅꯦ ꯕꯦꯇ꯭ꯔꯤ ꯌꯥꯎꯗ꯭ꯔꯗꯤ ꯇꯣꯔꯆ ꯂꯥꯏꯠꯁꯨ ꯉꯥꯟꯕ ꯌꯥꯗ꯭ꯔꯦꯗꯅ ꯑꯗꯨꯅ ꯇꯣꯔꯆ ꯂꯥꯏꯠ ꯀꯧꯈ꯭ꯔꯤꯕꯅꯤ ꯌꯥꯝꯕ ꯐꯝꯖꯥꯎ ꯑꯦ ꯍꯩꯁ ꯈꯣꯟꯖꯦꯜꯁꯦ ꯀꯩꯅꯣꯝ ꯇꯧꯗ꯭ꯔꯣ ꯌꯥꯝꯕ ꯐꯝꯖꯥꯎ ngaiko ne ayungti yengu khiki ko ꯌꯥꯝꯕ ꯐꯝꯖꯥꯎ kari lere bungo ꯑꯩꯒꯤ ꯏꯆꯥꯅꯨꯄꯥ ꯁꯛ ꯐꯖꯕ ꯕꯦꯇ꯭ꯔꯤꯗꯣ ꯑꯗꯨ ꯁꯣꯝꯗ ꯂꯥꯛꯄ꯭ꯔꯣ मारे लागतो कोई ना आईदी सिगरेट जाला रे खाली ने सोना के बर्तन जो हमते लागते कई दो उन्होंने खाली में आईदी नसिन थिनु किन के बलिन है इसाबु सोरा कायना हौजी तो तोस लाइन मखोय अनि सोमदा संखियेदना तोबीना हैरी सी करी मचिन में का थी सारा माय तोंबी हैबा तिक्सी सेगाय बा मामा फुछुदब माना करी खंगदरा यामदि फिट याम सुबनिना अदुगने सिन पंक्ति थिगनो इसादो अमुक्त कौथोकबिरो चिन थिरे नंग कजोगे हाइनो हा थांग वजाने सिरो हा नुमई मतम सिदा नोइने थांग हाइदो आइनि है लेकाइजे पारिबे थांग लेकाइजे पारिबे सिंजंग लेकाइजे पारिबे जोट लेकाइजे पारिबे थांगोल आइनि साबेनि है थांग एदो आइनि ने थांग आई अहन्नेने सम यंगबिबे वानिको याम हेंजलकदोरा ता पाइखलगने सोरसिने फुलाउन कामथोदिबा मथक्ता कोई पाइ लेनिदो ला नंगी सोरदना आइगोन कामगा मथक्ता उते पाइखललुने मथक्ता हेलिकॉप्टर दोना थेरे रे पाइरगा तानिंग मफम दे बुपता गेने कई कानो हे अहन्नेने वाथि ngang लेरेने अई थबक याम चली साले आइउ याम थाजेदबि वानिने असुम ngak ngangadana मासी फुटबॉल काउबो थोय काउबदे आखुमल बाक्ता थोरदो ओन टानी है
Tira pi kanau mana so pisak pi adana ni usitam sadana kai kan nabde. ꯇꯥ ꯕꯦꯇ꯭ꯔꯤ ꯑꯩꯗꯤ ꯅꯣꯡꯃꯒꯤ ꯄꯣꯠ ꯑꯃ ꯍꯧꯍꯧꯗ꯭ꯔꯒꯗꯤ ꯆꯥꯛ ꯆꯪꯗꯦ ꯆꯪꯈꯤꯕꯗ ꯀꯩꯅꯣꯝꯗꯤ ꯄꯥꯏꯅꯤꯡꯉꯤꯗ ꯑꯣ ꯅꯪ ꯍꯥꯏꯁꯤ ꯌꯨꯝ ꯆꯪꯈꯤꯕꯗ ꯀꯩꯅꯣꯝ ꯄꯥꯏꯗ꯭ꯔꯒꯗꯤ ꯆꯥꯛ ꯆꯥꯕ ꯌꯥꯔꯣꯏ ꯁꯤꯅꯦꯕ ꯑꯧ ꯑꯗꯨ ꯍꯥꯏꯇꯥꯏꯌꯦ ꯁꯦ ꯑꯦ ꯁꯤꯗꯤ ꯀꯥꯏꯗꯒꯤ ꯉꯁꯥꯏ ꯃꯥꯝ ꯐꯝꯖꯥꯎꯗ ꯉꯥꯛꯇꯪ ꯐꯝꯃꯨꯕꯗꯨꯗ ꯁꯨꯝ ꯄꯥꯏꯁꯜꯂꯛꯄꯅꯤꯗ ꯑꯁ ꯕꯦꯇ꯭ꯔꯤ ꯅꯪꯁꯨ ꯃꯩꯗꯤ ꯀꯥꯞꯄꯦ ꯁꯤ ꯑꯣꯏꯔꯗꯤ ꯆꯥꯛ ꯆꯪꯗꯧ ꯃꯥꯜꯂꯦ ꯑꯩ ꯆꯠꯈ꯭ꯔꯒꯦ ꯐꯔꯦ ꯑꯗꯨ ꯅꯪ ꯆꯠꯈ꯭ꯔꯣ ꯑꯩ ꯁꯨꯝ ꯂꯩꯍꯧꯔꯦꯀꯣ ꯍꯣꯏ ꯍꯣꯏ ꯑꯦ Hei bunga, ông tới ngày cô. Hei ông tới ngày cô nè. ꯇꯣꯞꯄꯣꯅꯤ Ngày cô tới ngày cô. Ngày cô nè. ꯑꯁ ꯁꯥꯏꯀ꯭ꯂꯣꯟꯒꯤ ꯇꯥꯏꯞꯅꯤꯅꯦ ꯂꯥꯛꯏꯁꯦ Hei. Cái gì nó này chapon ke pu chalip dia ha. ꯀꯩꯅꯣꯗ ꯃꯥꯃ ꯃꯐꯝ ꯆꯥꯎꯕ ꯉꯥꯎꯔꯕꯣ ꯑꯋꯥꯜ ꯂꯩꯀꯥꯏ ꯏꯅꯦ ꯃꯦꯝ ꯍꯣꯏꯗꯒꯤꯅꯦ ꯍꯧꯖꯤꯛꯇ ꯂꯩꯔꯛꯇ ꯉꯥꯏꯔꯤꯅꯦ ꯍꯪꯗꯣꯛꯁꯤꯔꯣ Masi. ꯊꯥꯖꯗ꯭ꯔꯒ Hei, masi aku yum de gini na sa. ꯀꯔꯤꯒꯨꯝꯕ ꯑꯩꯅ ꯁꯨꯝꯃꯝꯃꯗꯤ ꯃꯐꯝ ꯆꯥꯎꯒꯤ ꯁꯟꯗꯣ ꯑꯩꯉꯣꯟꯗ ꯄꯤ ꯌꯥꯕ꯭ꯔꯣ Masi, ai di mani mangre da. ꯍꯦꯔꯗ ꯃꯥꯃ ꯁꯨꯝꯕ ꯃꯆꯥ ꯃꯁꯨꯗ ꯌꯥꯝ ꯆꯣꯛꯀꯗꯕ ꯅꯠꯇꯦꯗ ꯃꯥꯃ ꯌꯥꯝ ꯄꯥꯝꯃꯒꯗꯤꯅꯦ ꯁꯦ ꯄꯨꯖꯈ꯭ꯔꯣꯁꯦ ꯃꯥꯃ Yare bunga. As mani mangre de ko masi. Mangre de masi. Ai gitu ni da. ꯑꯩꯈꯣꯏ ꯈꯨꯟꯁꯤꯗ ꯂꯩꯅꯦ ꯂꯥꯛꯑꯕꯅꯤꯅ ꯑꯩꯈꯣꯏ ꯇꯣꯁꯂꯥꯏꯔ ꯇꯧꯔꯒ ꯆꯥꯛ ꯆꯔꯥ ꯑꯃ ꯆꯥꯃꯤꯟꯅꯕꯗꯤ ꯐꯩꯗꯅ ꯌꯥꯏꯅꯦ ꯁꯤ ꯄꯨꯈ꯭ꯔꯤꯁꯤꯗꯒꯤ ꯍꯦꯛꯇ ꯐꯥꯔ ꯆꯥꯁꯤꯔꯣ ꯂꯩꯀꯥꯏ ꯅꯠꯇ꯭ꯔꯣ ꯂꯩꯀꯥꯏ ꯈꯪꯉꯗꯤ ꯋꯥ ꯊꯣꯛꯀꯅꯤ ꯑꯩꯈꯣꯏ ꯁꯔꯨ ꯍꯥꯟꯅ ꯐꯥꯕꯅꯦ ꯍꯥꯏꯔ ꯂꯣꯏꯔꯦ ꯀꯩꯅꯣ ꯈꯨꯝꯕꯗ ꯍꯥꯏꯔ ꯂꯣꯏꯔꯦ ꯑꯦ ꯇꯥ ꯕꯦꯇ꯭ꯔꯤ ꯐꯖꯕꯤꯒꯤ ꯃꯄꯥꯁꯤꯅ ꯑꯩꯈꯣꯏ ꯇꯝꯅ ꯂꯥꯛꯏꯁꯦ ꯀꯩꯒꯤꯅꯣ ꯑꯦ ꯍꯛꯆꯥꯡꯁꯦ ꯃꯔꯦꯡ ꯆꯠꯂꯤꯗ Hey, ibungo betri. Nang ngarang pugiba batindo. Ado logi la imni ai. ꯀꯩꯅꯣ ꯈꯨꯔꯥ ꯑꯩꯅ ꯍꯦꯛꯇ ꯂꯧꯕꯗꯨꯅ ꯒꯤꯠ ꯍꯦꯛꯇ ꯅꯝꯃꯤꯁꯤꯕꯣ Kanaro ibungo. Ko batindo ai ngoda sino. Mi loi wo horom ngaktani. ꯑꯁ ꯅꯨꯡꯉꯥꯏꯈꯤꯗꯦꯗ ꯁꯤꯗꯤ ꯀꯥꯟꯅꯔꯣꯏ ꯃꯉꯥꯒ ꯏꯟꯆꯤ 2 Kaino ibo noi torsibo. ꯑꯩꯈꯣꯏ ꯈꯨꯔꯥꯒꯤ ꯀꯨ ꯆꯟꯕꯗꯅꯦ ꯎꯄꯥꯛ ꯀꯌꯥꯝ ꯆꯪꯒꯗꯒꯦ ꯌꯦꯡꯖꯕꯅꯤꯗ ꯑꯩꯈꯣꯏ ꯇꯧ ꯕꯦꯇ꯭ꯔꯤꯅ ꯕꯥꯇꯤꯜ ꯂꯧꯋꯦ ꯍꯥꯏꯔꯤꯕ ꯃꯇꯝꯗꯣ ꯄꯨꯡ ꯀꯌꯥꯗꯅꯤ ꯃꯥ ꯁꯦꯟꯗꯜ ꯇꯣꯡꯕ꯭ꯔꯥ ꯈꯣꯡꯎꯞ ꯇꯣꯡꯕ꯭ꯔꯥ ꯀꯔꯤ ꯐꯨꯔꯤꯠ ꯃꯆꯨ ꯂꯤꯠꯂꯤ ꯑꯉꯥꯡꯕ꯭ꯔꯥ ꯑꯁꯪꯕ꯭ꯔꯥ ꯍꯤꯒꯣꯛꯂꯥ ꯑꯃꯨꯕ꯭ꯔꯥ ꯑꯉꯧꯕ꯭ꯔꯥ ꯈꯣꯡꯒ꯭ꯔꯥꯎ ꯁꯦꯠꯄ꯭ꯔꯥ ꯁꯦꯠꯇꯕ꯭ꯔꯥ ꯈꯣꯡꯒ꯭ꯔꯥꯎ ꯁꯦꯠꯂꯒꯅ ꯀꯔꯤ ꯃꯆꯨꯅꯣ ꯍꯥꯞꯄꯦꯟꯂꯥ ꯅꯠꯇ꯭ꯔꯒ ꯂꯣꯡꯄꯦꯟꯂꯥ ꯈꯨꯗꯩ ꯁꯦꯠꯄ꯭ꯔꯥ ꯅꯠꯇ꯭ꯔꯒ ꯈꯨꯗꯩ ꯁꯦꯠꯇꯕ꯭ꯔꯥ ꯍꯨꯔꯥꯟꯗꯕ ꯃꯤꯗ ꯍꯨꯔꯥꯜꯂꯦ ꯍꯥꯏꯔꯕꯗꯤ ꯏꯟꯗꯤꯌꯟ ꯄꯦꯅꯥꯜ ꯀꯣꯗꯀꯤ ꯃꯈꯥꯗ ꯃꯤ ꯑꯗꯨ ꯊꯥ 3 ꯖꯦꯜꯗ ꯂꯩꯕ ꯌꯥꯏ ꯅꯠꯇ꯭ꯔꯒ ꯂꯨꯄꯥ 50,000 ꯐꯥꯏꯟ ꯑꯣꯏꯅ ꯊꯤꯕ ꯌꯥꯏ ꯈꯨꯔꯥꯅ ꯃꯁꯤ ꯈꯪꯖꯟꯕꯤꯒꯗꯕꯅꯤ Ibungo, nang se minong ni. Nang lakta ngai di. Nang karim kham ki roi. Ko magi mapa se ma huram bani. Madugi machani ma. Aduna ne ai gi batindo. Man choin lawrum gani. ꯈꯨꯔꯥ ꯑꯩꯈꯣꯏꯒꯤ ꯆꯤꯞ ꯃꯤꯅꯤꯁꯇꯔ ꯏꯕꯣꯝꯕꯤꯖꯤ ꯃꯥꯒꯤ ꯃꯄꯥꯅ ꯆꯤꯞ ꯃꯤꯅꯤꯁꯇꯔ ꯑꯣꯏꯔꯝꯕ ꯃꯄꯥꯅ ꯆꯠꯂꯝꯕ ꯂꯤꯆꯠꯇꯨ ꯃꯆꯥꯅ ꯆꯠꯀꯅꯤ ꯍꯥꯏꯕ ꯈꯨꯔꯥꯒꯤ ꯋꯥꯐꯝꯁꯤ ꯑꯩꯈꯣꯏꯅ ꯀꯟꯗꯦꯝ ꯇꯧꯏ ꯈꯨꯔꯥꯒꯤ ꯋꯥꯐꯝꯁꯤ ꯑꯩꯈꯣꯏ ꯌꯥꯖꯅꯤꯡꯗꯦ As pun noi ga ne wari sanda da ne. Ai ne na mata tadre. Kai ka de ge no e. ꯇꯥ ꯕꯦꯇ꯭ꯔꯤ ꯅꯪꯒꯤ ꯃꯔꯨꯞꯁꯤꯗꯤ ꯑꯩꯈꯣꯏꯒꯤꯗꯃꯛꯇ ꯂꯥꯏꯅ ꯊꯥꯔꯛꯄꯅꯤ ꯑꯦ ꯈꯨꯔꯥ ꯇꯨꯝꯆꯧꯅ ꯁꯥꯎꯔ ꯆꯠꯈꯤꯁꯦ ꯐꯔꯛꯅꯤꯅꯦ ꯃꯥꯏ ꯃꯆꯥꯅꯨꯄꯤ ꯐꯖꯕ ꯑꯃ ꯂꯩꯕꯅꯤꯀꯣ ꯄꯥꯕꯨꯡ ꯕꯥꯇꯤꯟ ꯐꯪꯉꯛꯇ꯭ꯔꯕꯣ Kadai dagi phangabno da. Napa siram daure. Tha taruk jail. Lupa 50,000 fine tawni ne. Mit ka se tanjan pairaga ai lam ne. ꯀꯩꯅꯣ ꯍꯥꯏꯁꯤꯕꯣ
ꯊꯥ 3 ꯖꯦꯜ 50,000 ꯐꯥꯏꯟ ꯊꯤꯌꯣꯕꯣ ꯑꯣ ꯕꯥꯇꯤꯟ ꯄꯤꯔꯛꯑꯣ ꯍꯥꯏꯔꯨꯕꯕꯨ ꯂꯨꯄꯥ 50,000 ꯐꯥꯏꯟ ꯊꯤꯒꯗꯕꯅꯦ ꯍꯥꯏꯅ ꯍꯥꯏꯔꯤꯕꯅꯤꯅꯦ ꯕꯥꯇꯤꯟꯁꯨ ꯂꯧꯈꯤꯕ 50,000ꯁꯨ ꯑꯃꯨꯛ ꯊꯤꯌꯨ ꯍꯥꯏꯔꯤꯕ ꯑꯗꯨꯗꯤ ꯀꯔꯝꯕ ꯂꯣꯟꯅꯦꯒꯦ ꯈꯪꯗꯦ ꯏꯕꯦꯝꯃ ꯃꯣꯏꯔꯣꯝꯅ ꯁꯦꯝꯕ ꯑꯣꯏꯔ ꯃꯥꯜꯂꯦ ꯍꯣꯏ ꯈꯨꯜ ꯑꯁꯤꯗꯅꯦ ꯃꯕꯥꯅꯤ ꯐꯥꯎ ꯉꯥꯡꯅ ꯉꯝꯗ꯭ꯔꯤꯉꯩꯗ ꯍꯩꯁꯤꯡꯕ ꯍꯨꯔꯥꯟꯕ ꯑꯃꯁꯨ ꯂꯥꯛꯍꯧꯔꯦ ꯍꯩ ꯄꯣꯠꯁꯨ ꯃꯥꯡꯕ ꯐꯥꯏꯟꯁꯨ ꯊꯤꯕ ꯍꯩ ꯏꯕꯦꯝꯃ ꯄꯣꯠ ꯆꯩ ꯀꯥꯁꯦ ꯆꯦꯛꯁꯜꯂꯨ ꯀꯣ ꯅꯣꯏ ꯐꯥꯎꯕ ꯍꯨꯔꯥꯟꯈꯤꯕ ꯌꯥꯔꯤ ꯄꯣꯠꯅꯤ ꯑꯩꯈꯣꯏ ꯄꯥꯕꯨꯡꯁꯤꯗꯤ ꯄꯥꯕꯨꯡꯅ ꯍꯥꯏꯁꯤꯕꯨ ꯅꯍꯥꯟ ꯑꯩꯕꯨ ꯀꯟꯕꯤꯔꯝꯕ ꯅꯨꯄꯥꯗꯣ ꯑꯣꯏꯔꯤꯖꯥꯠꯂꯥ ꯀꯔꯤꯅꯣꯅꯦ ꯅꯪꯅ ꯃꯨꯔꯨꯝ ꯁꯣꯟ ꯂꯩꯔꯤꯗꯨꯕꯣ ꯅꯠꯇꯦ ꯏꯆꯥꯕꯨ ꯍꯨꯔꯥꯟꯕꯗꯨꯅ ꯍꯥꯟꯅ ꯍꯨꯔꯥꯟꯈ꯭ꯔꯕ ꯖꯥꯠꯂꯣ ꯀꯩꯅꯣ ꯄꯥꯕꯨꯡꯅ ꯉꯥꯡꯕꯤꯔꯤꯗꯨꯕꯣ ꯏꯕꯦꯝꯃ ꯍꯨꯔꯥꯟꯕꯗꯅꯦ ꯄꯣꯠ ꯁꯤꯟꯅ ꯋꯥꯏꯕꯗꯣ ꯇꯥꯔꯕ꯭ꯔꯥ ꯍꯥꯏꯅ ꯈꯜꯂꯤꯕ ꯍꯥꯏ ꯏꯕꯦꯝꯃ ꯃꯗꯨꯏ ꯅꯨꯄꯥꯗꯣ ꯄꯨꯜꯂꯨꯅꯨ ꯍꯩ ꯏꯄꯥꯅꯦ ꯂꯨꯍꯣꯡꯕ ꯌꯥꯎꯕ ꯉꯝꯃꯣꯏꯀꯣ ꯏꯕꯨꯡꯉꯣ ꯕꯦꯇ꯭ꯔꯤ ꯀꯔꯤꯒꯤꯅꯣ ꯅꯪ ꯂꯥꯛꯏꯕꯗꯤ ꯑꯩꯈꯣꯏ ꯃꯔꯨꯞꯁꯤꯅ ꯅꯨꯄꯤ ꯑꯃ ꯅꯨꯡꯁꯤꯖꯕ ꯀꯃꯥꯏꯅ ꯍꯥꯏꯔꯒ ꯀꯣꯏꯕ ꯌꯥꯒꯗꯒꯦꯁꯦ ꯑꯍꯟꯗ ꯑꯝꯇ ꯇꯥꯟꯅꯒꯦ ꯂꯥꯛꯏꯕ ꯑꯣ ꯅꯨꯄꯤ ꯀꯣꯏꯕꯒꯤꯅꯤꯅꯦ ꯃꯗꯨꯗ ꯑꯩ ꯌꯥꯝ ꯍꯩꯅꯕ ꯁꯕꯖꯦꯛꯅꯤ ꯑꯗꯣ ꯃꯁꯥꯗ ꯗꯥꯏꯔꯦꯛ ꯍꯥꯏꯒꯗ꯭ꯔꯥ ꯅꯠꯇ꯭ꯔꯒ ꯃꯃꯥꯟꯅꯕꯗ ꯏꯟꯗꯥꯏꯔꯦꯛ ꯍꯥꯏꯗꯣꯏꯔꯣ ꯃꯥꯃ ꯁꯨꯝꯗꯧꯕꯅꯤ ꯃꯃꯥꯟꯅꯕꯤꯗꯤ ꯈꯪꯅꯖꯗꯦ ꯃꯥꯃ ꯑꯣ ꯑꯗꯨꯗ ꯑꯩ ꯊꯧꯗꯧꯔꯒꯦ ꯅꯨꯄꯤꯗꯨꯒꯤꯅꯦ ꯂꯩꯐꯝꯅꯦ ꯃꯃꯤꯡꯒ ꯈꯪꯉꯨ ꯀꯣ ꯃꯗꯨꯁꯨ ꯃꯥꯃ ꯑꯃꯠꯇ ꯈꯪꯖꯗꯦ ꯑꯩꯅ ꯅꯨꯄꯤ ꯁꯦꯝꯕꯗꯤ ꯌꯥꯝ ꯂꯥꯏꯕ ꯖꯥꯠꯅꯤꯅꯦꯍꯦ ꯑꯩꯅ ꯀꯥꯞꯄ ꯇꯦꯟꯗꯨ ꯑꯣꯟꯅ ꯇꯩꯅ ꯄꯥꯜꯂꯨꯔꯣ ꯃꯤ ꯑꯇꯣꯞꯄ ꯑꯃꯗ ꯅꯪ ꯉꯥꯎ ꯀꯣꯏꯆꯦ ꯆꯦꯅꯤꯅꯦꯍꯦ ꯑꯗꯨꯒꯤꯕꯨꯗꯤ ꯌꯥꯅꯤ ꯃꯥꯃ ꯑꯩꯈꯣꯏ ꯉꯥꯟꯕꯅ ꯂꯧꯗ꯭ꯔꯒꯁꯨ ꯑꯩꯈꯣꯏ ꯇꯣꯔꯆ ꯂꯥꯏꯠꯅ ꯑꯗꯨꯝ ꯂꯧꯖꯖꯅꯤ ꯁꯤꯗꯤ ꯄꯨꯂꯞ ꯂꯝ ꯕꯦꯇ꯭ꯔꯤꯅꯤ ꯌꯥꯔꯣꯏ ꯆꯠꯂꯨꯅꯦ ꯅꯨꯄꯤꯗꯨꯒꯤ ꯃꯃꯤꯡ ꯃꯊꯥ ꯆꯞ ꯆꯥꯅ ꯈꯪꯉꯧꯅꯦ ꯇꯥꯅꯕ ꯁꯦꯔꯥꯟ ꯊꯨꯔꯥꯟ ꯏꯕꯨꯡꯉꯣ ꯉꯥꯟꯕ ꯌꯦꯡꯉꯣ ꯅꯪꯅꯅꯦ ꯃꯣꯏ ꯏꯁꯤꯡ ꯁꯣꯛꯄꯗꯣ ꯅꯨꯡꯗꯥꯡ ꯋꯥꯏꯔꯝ ꯀꯣꯏꯆꯠ ꯆꯠꯇ꯭ꯔ ꯌꯦꯡꯉꯣ ꯑꯗꯨ ꯅꯪ ꯈꯪꯗ꯭ꯔꯒꯅ ꯁꯦ ꯕꯦꯇ꯭ꯔꯤꯒ ꯁꯦ ꯗꯣꯁ ꯂꯥꯏꯠꯒꯗ ꯍꯦꯛ ꯍꯪꯉꯨ ꯃꯣꯏ ꯂꯣꯏ ꯈꯪꯅꯤ ꯐꯔꯦ ꯃꯥꯃ ꯑꯗꯨꯗꯤ ꯑꯩꯈꯣꯏ ꯑꯃꯨꯛ ꯆꯠꯆꯔꯨꯈꯤꯒꯦ ꯆꯣ ꯀꯥꯞꯈꯤꯕ ꯇꯦꯟꯗꯤ ꯁꯣꯏꯕ ꯅꯠꯇꯦꯅꯦ ꯃꯥꯃꯅ ꯆꯣ ꯐꯔꯦ ꯅꯨꯄꯤ ꯑꯗꯨꯒꯤ ꯕꯥꯏꯑꯣꯇꯥꯇꯥꯁꯨ ꯈꯪꯗꯅ ꯅꯨꯄꯤ ꯁꯦꯝꯕꯤꯌꯨ ꯍꯥꯏꯔꯤꯁꯤꯕꯨ ꯀꯔꯝꯕ ꯃꯈꯜꯒꯤ ꯊꯋꯥꯏ ꯄꯥꯟꯕꯅꯣ ꯑꯍꯟꯗꯣ ꯌꯥꯝ ꯍꯩ ꯍꯥꯏꯗꯥꯏꯅꯦ ꯑꯍꯟꯗꯨꯕꯨꯗꯤ ꯌꯥꯝ ꯍꯩꯕ ꯑꯍꯟꯅꯤꯗ ꯑꯗꯨꯗ ꯅꯨꯄꯤꯗꯨꯒꯤ ꯕꯥꯏꯑꯣꯇꯥꯇꯥꯁꯨ ꯌꯥꯎꯗꯅ ꯀꯥꯞꯄꯨꯔꯣ ꯅꯨꯄꯤꯗꯨꯅ ꯀꯣꯐꯥꯏ ꯀꯥꯞꯄ ꯅꯨꯄꯤ ꯑꯃ ꯑꯣꯏꯔꯝꯃꯣ ꯅꯪꯁꯨ ꯄꯥꯝꯗꯦ ꯍꯥꯏꯅꯤ ꯑꯩꯁꯨ ꯄꯥꯝꯗꯦꯅꯦ ꯅꯣꯏꯅ ꯄꯥꯝꯗ꯭ꯔꯒ ꯑꯩꯉꯣꯟꯗ ꯑꯃꯨꯛ ꯂꯧ ꯍꯥꯏꯔꯛꯀꯅꯨꯀꯣ ꯑꯁꯤꯗ ꯂꯩꯁꯦ ꯃꯥꯜꯂꯦ ꯑꯁꯤꯗ ꯌꯥꯎꯕ ꯌꯦꯡꯁꯦ ꯑꯩꯅ ꯍꯥꯏꯕ ꯅꯨꯄꯤꯗꯨ ꯌꯥꯎꯗꯧ ꯃꯥꯜꯂꯦ ꯃꯨꯟꯅ ꯑꯝꯇ ꯌꯦꯡꯉꯨ ꯀꯩꯗꯧꯔꯒꯦ ꯀꯩꯅꯣ ꯃꯣꯏ ꯇꯧꯏꯁꯤꯕꯣ ꯑꯦ ꯍꯦ ꯑꯦ ꯀꯩꯅꯣ ꯅꯣꯏ ꯌꯦꯡꯉꯤꯗꯣ ꯃꯥꯅ ꯌꯦꯡꯖꯦꯅ ꯌꯦꯡꯕꯅꯦ ꯍꯦ ꯑꯗꯨꯒꯨꯝꯕ ꯆꯥꯎꯈꯠꯇꯕ ꯊꯕꯛꯇꯣ ꯁ꯭ꯋꯥꯏ ꯇꯧꯔꯛꯀꯅꯨ ꯆꯠꯂꯣ ꯑꯗ ꯑꯦ ꯅꯣꯏꯅ ꯌꯥꯝ ꯂꯥꯟ ꯈꯜꯂꯦ ꯏꯃꯥꯟꯅꯕꯁꯤꯒꯤꯅꯦ ꯁꯅꯥ ꯈꯨꯗꯣꯞ ꯑꯃ ꯇꯥꯒꯦꯅ ꯌꯦꯡꯕꯅꯦ ꯇꯥꯔꯝꯃꯅꯤ ꯅꯃꯤꯠꯇꯨꯅ ꯀꯤꯔꯨ ꯀꯩꯊꯦꯟ ꯁꯟꯗꯧꯅ ꯄꯨꯈ꯭ꯔꯤꯗꯒ ꯌꯦꯡꯉꯤꯅꯤꯅꯦ ꯍꯥ ꯃꯁꯛ ꯑꯁꯤꯒ ꯁꯅꯥ ꯈꯨꯗꯣꯞ ꯀꯥꯏꯅ ꯆꯠꯁꯤꯜꯂꯛꯑꯣ ꯆꯥꯎꯈꯠꯇꯕ ꯃꯤꯁꯤꯡꯁꯤꯒ ꯋꯥꯔꯤ ꯁꯥꯟꯅꯕ ꯂꯦꯝꯗꯦ ꯀꯩꯅꯣ ꯅꯪꯅ ꯑꯃꯨꯛ ꯇꯔꯪ ꯆꯠꯈꯠꯂꯛꯏꯗꯨꯅ ꯅꯨꯄꯤ ꯎ ꯌꯥꯗꯕ ꯃꯤꯔꯣ ꯅꯪꯕꯣ ꯕꯥꯏꯑꯣꯗꯥꯇꯥꯗꯣ ꯑꯁꯤꯅꯤ ꯍꯥ ꯑꯦ ꯑꯁꯤ ꯅꯨꯄꯤꯁꯤꯔꯣ ꯑꯦ ꯅꯍꯥꯟ ꯕꯥꯔꯇꯤꯟ ꯍꯨꯔꯥꯜꯂꯦꯅ ꯉꯥꯡꯉꯝꯕ ꯑꯍꯟꯗꯨꯒꯤ ꯅꯥꯆꯣꯝ ꯁꯥꯆꯕꯤ ꯐꯖꯕꯤꯗꯨꯅꯤꯅꯦ ꯍꯦ ꯅꯣꯏ ꯑꯅꯤ ꯂꯩꯔꯝꯃꯨꯀꯣ ꯑꯩ ꯑꯣꯀꯦ ꯇꯥꯍꯜꯂꯛꯑꯒꯦ ꯂꯩꯔꯝꯃꯨ ꯀꯣ ꯑꯦ ꯐꯖꯕꯤ ꯑꯝꯇ ꯉꯥꯏꯈꯣꯅꯦ ꯑꯩꯈꯣꯏ ꯃꯔꯨꯞꯁꯤꯅ ꯅꯪꯕꯨ ꯑꯗꯨꯝ ꯁꯣꯔ ꯂꯩꯔꯕꯅꯦ ꯁꯤꯡꯖꯨ ꯑꯍꯥꯎꯕ ꯑꯝꯇꯗꯤ ꯂꯧꯈꯠꯃꯤꯟꯅꯁꯤꯟꯗꯅ ꯃꯣꯔꯣꯛ ꯁꯥꯇꯛꯅ ꯀꯩꯅꯣ ꯅꯪ ꯉꯥꯡꯉꯤꯗꯨꯕꯣ ꯑꯗꯨꯗꯤꯅꯦ ꯃꯪꯕꯨ ꯃꯪꯉꯨꯅꯣꯌꯨ ꯑꯝꯇ ꯇꯞꯊꯈꯣ ꯀꯩꯗꯧꯔꯒꯦ ꯑꯩꯈꯣꯏ ꯃꯔꯨꯞꯁꯦ
ꯌꯥꯝ ꯐꯕ ꯃꯤꯅꯤ ꯌꯥꯝ ꯐꯕ ꯐꯠꯇꯕ ꯑꯩ ꯈꯪꯗꯦ ꯇꯥꯕꯦꯇ꯭ꯔꯤ ꯑꯩꯒꯤꯗꯤ ꯂꯩꯖꯔꯦ ꯇꯥꯕꯦꯇ꯭ꯔꯤ ꯐꯖꯕꯤꯒꯤꯗꯤ ꯑꯔꯦꯞꯄ ꯑꯃ ꯂꯩꯈ꯭ꯔꯕꯅꯤ ꯑꯔꯦꯞꯄ ꯑꯃ ꯂꯩꯈ꯭ꯔꯁꯨ ꯑꯐꯝꯕ ꯑꯃꯗꯤ ꯊꯝꯖꯤꯟꯕ ꯌꯥꯏꯗꯅ ꯊꯥꯕꯂꯦ ꯅꯪꯒꯤꯗꯤ ꯑꯔꯦꯞꯄ ꯑꯐꯝꯕ ꯂꯩꯈ꯭ꯔꯕ ꯀꯩꯅꯣ ꯇꯥꯕꯦꯇ꯭ꯔꯤ ꯐꯖꯕꯤ ꯌꯥꯗ꯭ꯔꯒ ꯑꯩ ꯑꯣꯏꯅ ꯀꯣꯏꯅꯤ ꯍꯥꯏꯔꯛꯄ꯭ꯔꯣ ꯅꯠꯇꯦꯍꯦ ꯑꯩꯒꯤꯅꯤ ꯑꯁ ꯆꯠꯁꯤꯂꯥꯛꯑꯣ ꯑꯁ ꯇꯥꯕꯦꯇ꯭ꯔꯤꯁꯦ ꯌꯥꯗꯤ ꯌꯥꯔ ꯃꯥꯜꯂꯦ ꯅꯣꯛꯂꯛꯑꯦ ꯀꯃꯥꯏꯅ ꯇꯧꯔꯦ ꯑꯦ ꯑꯣꯀꯦ ꯑꯣꯏꯔꯦꯍꯦ ꯑꯁ ꯑꯩꯗꯤ ꯁꯨꯡꯊꯥ ꯊꯥꯖꯔꯨꯗꯦ ꯀꯩ ꯀꯣꯡꯒꯦ ꯅꯪꯅ ꯀꯣꯡꯒꯗꯧ ꯅꯠꯇꯦꯅꯦ ꯑꯩꯅ ꯀꯣꯡꯒꯗꯧꯅꯤꯅꯦ ꯀꯩꯅꯣ ꯍꯥꯏꯁꯨ ꯃꯃꯥꯟꯅꯕꯤꯁꯦ ꯑꯁ ꯑꯩꯉꯣꯟꯗ ꯐꯖꯅ ꯀꯦꯜꯂꯦꯍꯦ ꯑꯗꯨꯗꯤ ꯀꯣꯡꯉꯣꯗꯅ ꯂꯥꯛꯑꯣꯅꯦ ꯑꯗꯨꯗꯤ ꯆꯠꯁꯤ ꯂꯥꯛꯑꯣꯅꯦ ꯂꯥꯛꯑꯣ ꯆꯠꯁꯦ ꯇꯞꯅ ꯆꯠꯂꯣꯃꯦ ꯅꯣꯏꯅꯤ ꯉꯁꯤꯅ ꯑꯔꯣꯏꯕ ꯑꯣꯏꯀꯣ ꯉꯁꯤꯗꯤ ꯑꯩꯉꯣꯟꯗ ꯌꯨ ꯊꯛꯀꯅꯨꯀꯣ ꯍꯣꯏꯕ ꯑꯩ ꯁꯥꯎꯔꯛꯀꯅꯤꯀꯣ ꯉꯥꯏꯈꯣ ꯉꯥꯏꯈꯣ ꯇꯞ ꯇꯧ ꯍꯧꯒꯠꯂꯣ ꯑꯁ ꯁꯣꯛꯄ꯭ꯔꯥ ꯇꯞ ꯇꯧ ꯍꯧꯒꯠꯂꯣ ꯌꯥꯝꯅ ꯆꯤꯡꯈꯠꯂꯣ ꯌꯥꯝꯗ ꯆꯪꯒꯅꯨ ꯍꯥꯏꯗ꯭ꯔꯣ ꯑꯩꯈꯣꯏꯗꯧꯅ ꯉꯥꯎꯗꯕꯤꯗ ꯏꯃꯥ ꯏꯕꯦꯟꯁꯦ ꯑꯃꯨꯛꯇ ꯉꯥꯏꯕꯤꯀꯣ ꯃꯣꯏꯅꯤꯁꯦ ꯉꯁꯤꯅ ꯑꯔꯣꯏꯕꯅꯦ ꯃꯇꯨꯡꯗ ꯑꯃꯨꯛ ꯍꯟꯅ ꯊꯥꯍꯟꯖꯔꯔꯣꯏꯒꯦ ꯃꯃꯥ ꯃꯄꯥꯅ ꯐꯧꯗ ꯋꯥꯔꯛꯄ ꯉꯝꯗ꯭ꯔꯕꯁꯤꯕꯨ ꯅꯪ ꯊꯥꯍꯜꯂꯔꯣꯏꯒꯦ ꯍꯦꯛꯇ ꯌꯥꯔꯗ꯭ꯔꯣ ꯃꯁꯛ ꯑꯁꯤꯒ ꯏꯃꯥꯁꯤꯡ ꯑꯩ ꯊꯛꯇꯕ ꯑꯁꯦꯡꯕꯅꯦ ꯃꯣꯏ ꯑꯅꯤꯅ ꯊꯛꯑꯒ ꯃꯥꯅ ꯊꯛꯇꯦ ꯍꯥꯏꯔꯤꯕꯁꯦ ꯍꯥꯏꯖꯟꯕ ꯁꯣꯏꯋꯣꯏꯅꯤꯀꯣ ꯑꯩ ꯊꯛꯇꯕ ꯑꯁꯦꯡꯕꯅꯦ ꯏꯃꯥ ꯏꯕꯦꯜꯁꯤꯡꯅ ꯂꯩꯀꯥꯏ ꯑꯁꯤꯕꯨ ꯑꯃꯗꯤ ꯂꯩꯕꯥꯛ ꯑꯁꯤꯕꯨ ꯃꯌꯥꯏ ꯀꯥꯕ ꯆꯤꯟꯖꯥꯛꯇꯒꯤ ꯀꯟꯅꯕꯒꯤꯗꯃꯛꯇ ꯈꯨꯠꯇ ꯃꯩꯔꯥ ꯄꯥꯏꯗꯨꯅ ꯑꯍꯤꯡ ꯃꯤꯡꯁꯦꯜ ꯈꯥꯡꯗꯨꯅ ꯊꯣꯛꯄꯤꯔꯛꯏ ꯑꯗꯨꯕꯨ ꯏꯃꯥ ꯏꯕꯦꯜꯁꯤꯡꯅ ꯄꯥꯏꯔꯤꯕ ꯃꯩꯔꯥ ꯑꯗꯨꯒꯤ ꯃꯈꯣꯡꯗ ꯃꯝꯂꯤꯕꯗꯨꯗꯤ ꯀꯅꯥꯅꯁꯨ ꯎꯕꯤꯗꯦ ꯏꯁꯥ ꯏꯁꯥꯒꯤ ꯌꯨꯝꯒꯤ ꯃꯤꯑꯣꯏꯁꯤꯡꯅ ꯊꯛꯄ ꯆꯥꯕ ꯇꯧꯔꯤꯕꯁꯤꯡꯗꯣ ꯍꯥꯟꯅ ꯆꯨꯝꯊꯣꯛꯄꯤꯈꯣ ꯁꯨꯃꯥꯡ ꯁꯤꯠꯇꯅ ꯃꯤꯒꯤ ꯁꯨꯃꯥꯡ ꯁꯤꯠꯀꯦ ꯈꯟꯕꯤꯒꯅꯨ ꯁꯣꯏꯗ꯭ꯔꯦꯍꯦ ꯑꯁ ꯑꯣꯟꯅ ꯇꯩꯅ ꯊꯥꯗꯣꯛꯑꯝꯃꯦꯅꯦ ꯅꯪꯅ ꯇꯧꯕ ꯊꯕꯛꯁꯤꯗꯤꯕ ꯖꯨꯒꯣꯠ ꯆꯨꯡꯒ ꯆꯥꯔꯣꯏꯍꯦ ꯅꯈꯣꯏꯕꯨ ꯅꯃꯤꯠ ꯅꯅꯥ ꯈꯔ ꯁꯤꯡꯕ ꯌꯥꯗ꯭ꯔꯣ ꯉꯥꯟꯕ ꯅꯪꯗꯤ ꯆꯍꯤ ꯀꯌꯥꯝ ꯆꯥꯔꯦ ꯆꯩꯕꯨꯗꯤ ꯌꯥꯝ ꯆꯥꯔꯝꯃꯣꯏꯗ ꯄꯨꯡꯈꯥꯏꯃꯨꯛꯇꯤ ꯇꯣꯠꯂꯝꯃꯅꯤ ꯁꯨꯡꯍꯜ ꯍꯜꯂꯛꯇꯦꯕ ꯀꯥꯏꯗꯅꯣꯗ ꯃꯥꯃ ꯑꯩꯅ ꯅꯩꯔꯒꯦꯅ ꯇꯧꯕꯅꯤ ꯂꯩꯀꯥꯏꯗ ꯂꯥꯛꯑꯒ ꯐꯨꯔꯝꯃꯦ ꯍꯥꯏꯒꯤꯅꯦꯅ ꯃꯤꯗꯨ ꯌꯦꯡꯕꯤꯕꯩ ꯋꯥꯅꯤ ꯃꯥꯃꯥ ꯀꯣꯏꯇꯥ ꯉꯟꯕꯁꯦ ꯄꯨꯖꯦꯟ ꯌꯥꯝ ꯆꯥꯎꯕꯅꯤ ꯃꯥꯃꯥ ꯑꯩꯒꯤ ꯃꯔꯨꯞ ꯉꯥꯟꯕꯁꯦ ꯂꯩꯀꯥꯏꯁꯤꯗ ꯌꯥꯝ ꯀꯨꯏꯅ ꯂꯩꯒꯗꯕ ꯅꯠꯇꯦ ꯊꯥ 3 ꯈꯛꯇꯅꯤ ꯑꯗꯨꯅ ꯃꯇꯝ ꯃꯥꯡꯍꯟꯗꯕꯤꯗ ꯃꯥꯃꯅ ꯁꯠ ꯁꯠ ꯌꯥꯅꯕ ꯍꯦꯛꯇ ꯍꯣꯠꯅꯕꯤꯌꯨ ꯑꯣ ꯌꯥꯝ ꯑꯊꯨꯕꯤꯗ ꯉꯥꯟꯕ ꯌꯦꯡꯉꯣꯏ ꯏꯀꯥꯏ ꯈꯪꯕ ꯌꯥꯗꯦ
ꯃꯥꯏꯗ ꯁꯣꯝ ꯇꯣꯞꯄ ꯇꯥꯏ ꯗꯥꯏꯔꯦꯛ ꯍꯦꯛꯇ ꯍꯥꯏꯒꯗꯕꯅꯤ ꯃꯥꯃꯒꯤ ꯑꯋꯥꯃꯟꯗꯤ ꯅꯨꯄꯤꯒꯤ ꯃꯆꯤꯟꯗꯒꯤ ꯃꯁꯥꯅ ꯌꯥꯔꯦꯅ ꯍꯥꯏꯔꯛꯄ ꯅꯨꯃꯤꯠꯇꯣ ꯃꯗꯨꯗ ꯍꯦꯛꯇ ꯇꯧꯖꯔꯒꯦ ꯌꯥꯏꯗ ꯅꯨꯄꯤꯗꯨꯅ ꯍꯦꯛ ꯌꯥꯔꯛꯄ ꯅꯨꯃꯤꯠꯇ ꯁꯦ ꯅꯣꯡꯃ ꯏꯅꯤꯃꯒ ꯋꯥꯏꯟꯒ ꯍꯥꯔꯒ ꯂꯣꯏ ꯉꯥꯟꯕ ꯅꯪ ꯑꯣꯏꯕꯗꯒꯤ ꯃꯥꯃꯅ ꯀꯣꯛꯀꯅ ꯊꯥꯗꯕꯅꯤꯅ ꯍꯦ ꯆꯤꯡꯂꯅꯨ ꯑꯩ ꯂꯩꯔꯤ ꯃꯥꯃ ꯑꯩꯈꯣꯏ ꯇꯥꯉꯝꯕꯅ ꯅꯨꯄꯤꯗꯨꯗ ꯅꯨꯡꯁꯤ ꯑꯥꯏ ꯂꯚ ꯌꯨ ꯍꯥꯏꯕꯗꯣ ꯑꯩꯅ ꯂꯨꯝꯕ ꯌꯦꯡꯕꯗꯤ ꯌꯥꯏꯀꯣ ꯄꯪ ꯅꯪꯗꯤ ꯑꯉꯥꯡꯅꯤ ꯌꯥꯔꯣꯏꯅꯦ ꯑꯩꯈꯣꯏꯗꯤ ꯂꯦꯡꯒꯥꯅꯤ ꯑꯩꯈꯣꯏꯗꯤ ꯌꯦꯡꯕꯗꯤ ꯌꯥꯏ ꯉꯥꯏꯈꯣꯏꯅ ꯕꯦꯇ꯭ꯔꯤ ꯅꯈꯣꯏꯅꯤꯗꯨꯁꯨ ꯂꯨꯝꯃ ꯌꯦꯡꯕ ꯌꯥꯏ ꯀꯔꯤꯒꯨꯝꯕ ꯅꯨꯄꯤꯗꯨꯅ ꯊꯤꯅ ꯉꯥꯡꯉꯕꯗꯤ ꯅꯕꯥꯅꯤꯁꯨ ꯊꯦꯝꯕ ꯌꯥꯏꯅ ꯍꯥ ꯀꯩꯅꯣ ꯅꯪ ꯄꯥꯏ ꯁꯥꯄꯣꯟꯗꯣ ꯄꯤꯔꯛꯎꯅ ꯍꯩ ꯃꯁꯤ ꯖꯥꯠꯂꯝꯅꯤ ꯍꯩ ꯑꯁꯤꯗ ꯄꯥꯏꯔꯦꯃꯤꯅꯦ ꯀꯗꯥꯏ ꯄꯤꯔꯣ ꯀꯗ꯭ꯔꯛꯀꯤ ꯃꯤꯁꯦ ꯉꯥꯟꯕ ꯌꯦꯡꯉꯣꯏ ꯅꯨꯄꯤꯁꯦ ꯅꯝꯗꯅ ꯌꯥꯟꯒꯦ ꯍꯥꯏꯔꯕꯗꯤꯅꯦ ꯏꯀꯥꯏꯕ ꯈꯪꯒꯅꯨ ꯇꯛꯄꯗ ꯀꯜꯂꯨ ꯅꯨꯄꯤꯗ ꯅꯨꯡꯁꯤ ꯍꯥꯏꯕꯁꯦ ꯁꯥꯎꯕ ꯀꯅꯥꯁꯨ ꯂꯩꯇꯕꯅꯤ ꯀꯣ ꯍꯥꯏ ꯑꯩ ꯃꯤꯡ ꯉꯥꯟꯕ ꯑꯩꯅ ꯅꯪꯒ ꯋꯥꯔꯤ ꯑꯃ ꯁꯨꯝ ꯁꯥꯅꯤꯡꯕ ꯑꯦ ꯑꯩꯒ ꯀꯩ ꯋꯥꯔꯤꯅꯣ ꯍꯥꯏꯁꯤꯕꯣ ꯇꯁꯦꯡꯅ ꯅꯪ ꯌꯥꯝ ꯐꯖꯩ ꯅꯪꯕꯨ ꯑꯍꯥꯟꯕ ꯎꯕꯗ ꯊꯃꯣꯏꯗ ꯀꯩꯅꯣꯝꯃ ꯐꯥꯎꯏ ꯂꯣꯏꯗ꯭ꯔꯤꯕꯣ ꯀꯩ ꯍꯥꯏꯗ ꯋꯥꯠꯂꯤ ꯑꯥꯏ ꯂꯚ ꯌꯨ ꯑꯩꯈꯣꯏꯅꯤ ꯀꯣꯏꯅꯔꯁꯤ ꯍꯦ ꯏꯃꯥꯟꯅꯕꯤꯁꯤꯅ ꯅꯪꯉꯣꯟꯗ ꯅꯣꯏꯁꯦ ꯎꯗ꯭ꯔꯥ ꯎꯗꯦ ꯑꯩꯗꯤ ꯅꯪ ꯈꯛꯇꯅꯤ ꯎꯔꯤꯁꯤ ꯑꯗꯣ ꯉꯁꯤꯗꯩꯗꯤ ꯎꯕꯤꯔꯨꯔꯅꯨ ꯀꯩꯅꯣ ꯍꯥꯏꯁꯨ ꯑꯩꯅ ꯍꯥꯏꯁꯦ ꯃꯩꯇꯩꯂꯣꯟꯅꯦ ꯃꯊꯣꯡ ꯃꯔꯝ ꯈꯪꯗꯕ ꯅꯪꯉꯣꯟꯗꯕꯨ ꯑꯩꯅ ꯀꯃꯥꯏꯅ ꯅꯨꯡꯁꯤꯗꯣꯏꯅꯣ ꯑꯗꯨꯗꯤ ꯈꯔ ꯍꯦꯟꯃꯟꯗ꯭ꯔꯣ ꯑꯩꯒꯤ ꯃꯥꯡꯗ ꯌꯥꯝ ꯀꯨꯏꯅ ꯂꯩꯔꯗꯤꯅꯦ ꯃꯁꯤꯗꯒꯤ ꯍꯦꯟꯕ ꯃꯌꯥꯝ ꯑꯃ ꯉꯥꯡꯈꯤꯅꯤ ꯆꯠꯍꯧꯔꯣ ꯃꯁꯤ ꯊꯣꯝꯗꯠꯇꯅ ꯃꯁꯛꯑꯁꯤꯒ ꯀꯧꯖꯦꯡ ꯍꯦꯛ ꯃꯥꯜꯂꯗꯅ ꯍꯣꯏ ꯀꯌꯥꯝ ꯊꯤ ꯆꯦꯔꯝꯃꯦ ꯈꯔ ꯁꯦꯝꯃꯦ ꯑꯗꯨꯗꯤ ꯌꯥꯔꯤ ꯀꯩꯅꯣ ꯑꯝꯇꯪ ꯉꯥꯏꯕꯤꯈꯣꯕ ꯀꯩꯅꯣ ꯀꯩꯗꯧꯕꯩ ꯉꯥꯏꯗꯣꯏꯅꯣ ꯆꯥꯟꯁ ꯑꯝꯇꯪꯗꯤ ꯄꯤꯕꯤꯌꯨꯕ ꯑꯁ ꯅꯪꯕꯨ ꯅꯃꯥꯏ ꯄꯥꯟꯗꯕ꯭ꯔꯣ ꯊꯤꯅ ꯉꯥꯡꯕꯁꯤꯔꯣ ꯅꯪ ꯄꯥꯝꯃꯤꯁꯦ ꯅꯪꯅ ꯊꯤꯅ ꯉꯥꯡꯗꯕ ꯑꯩꯒꯤꯗꯤ ꯅꯪꯁꯦ ꯑꯩ ꯑꯣꯏꯅ ꯐꯪꯖꯕ ꯁꯤ ꯈꯛꯇꯅꯤ ꯍꯟꯗꯛ ꯃꯄꯣꯛꯀꯤꯗꯤꯅꯦ ꯈꯜꯂꯨꯔꯅꯨ ꯀꯧꯖꯦꯡꯒꯁꯦ ꯑꯃꯨꯛ ꯈꯤꯜ ꯂꯩꯔꯦꯅꯦ ꯍꯣꯏ ꯆꯪꯖꯜꯂꯨꯅꯦ ꯚꯨꯠ ꯈꯜꯂꯨꯔꯅꯨ ꯌꯥꯗꯦ ꯑꯃꯨꯛꯇꯪꯗꯤ ꯐꯝꯃꯤꯟꯅꯔꯒ ꯋꯥꯔꯤ ꯁꯥꯕꯒꯤ ꯆꯥꯟꯁ ꯑꯝꯇꯗꯤ ꯄꯤꯕꯤꯌꯨ ꯗꯤꯁꯇꯔꯕ ꯌꯥꯝ ꯇꯧꯔꯛꯀꯅꯨꯀꯣ ꯑꯎꯕ ꯃꯤꯅ ꯑꯩꯈꯣꯏꯅꯤ ꯀꯣꯏꯅꯔꯕꯣꯏ ꯅꯤꯡꯅꯤ ꯂꯥꯛꯑꯣꯍꯦ ꯑꯗꯨꯅꯦ ꯑꯩꯅ ꯄꯥꯝꯃꯤꯁꯤ ꯅꯪꯅ ꯄꯥꯝꯕꯁꯨ ꯑꯩꯗꯤ ꯁꯨꯡꯄꯥꯝ ꯄꯥꯝꯗꯤꯌꯦ ꯃꯣꯏꯒ ꯃꯥꯟꯅꯔꯅꯨ ꯀꯌꯥꯝ ꯊꯤ ꯆꯦꯔꯝꯃꯦ ꯅꯣꯏꯅꯦ ꯅꯨꯄꯤꯗꯨꯅ ꯍꯦꯛ ꯆꯦꯟꯒꯦ ꯇꯧꯕ ꯃꯐꯝꯗꯣ ꯅꯣꯏ ꯃꯌꯥꯝ ꯆꯪꯗꯅ ꯁꯥꯠ ꯀꯣꯏꯁꯟꯒꯗꯕꯅꯤ ꯑꯗꯨꯒꯅꯦ ꯁꯤꯒꯤ ꯋꯥꯁꯦ ꯑꯩꯈꯣই ꯄꯥꯕꯨꯡꯗꯒ ꯇꯝꯃꯕ ꯑꯣ ꯁꯥ ꯂꯥꯟꯒ ꯊꯣꯛꯇꯣꯏꯖꯥꯠꯅꯤꯀꯣ ꯑꯦ ꯂꯥꯛꯄꯨ ꯂꯥꯛꯑ ꯃꯥꯜꯂꯤꯅꯦ ꯅꯨꯡꯁꯤꯕꯅ ꯄꯥꯊꯣꯛꯂꯕ ꯊꯃꯣꯏꯅꯤ ꯅꯨꯡꯁꯤꯕꯅ ꯄꯥꯊꯣꯛꯂꯕ ꯊꯃꯣꯏꯅꯤ ꯊꯥꯖꯗ꯭ꯔꯒ ꯊꯃꯣꯏꯁꯦ ꯐꯛꯀꯥꯏꯔꯒ ꯌꯦꯡꯂꯨ ꯊꯥꯖꯗ꯭ꯔꯒ ꯅꯍꯥꯛꯅ ꯁꯦꯒꯥꯏꯔꯒ ꯌꯦꯡꯂꯨ ꯃꯤꯀꯨꯞ ꯈꯨꯗꯤꯡ ꯉꯥꯎꯍꯜꯂꯤ ꯊꯃꯣꯏ ꯃꯩꯁꯥ ꯂꯥꯡꯍꯜꯂꯤ ꯄꯨꯛꯅꯤꯡ
ธอมอยนี้ ไม่ต้องดูนี่ไอ้นะเงาเชอรี่บ้าน่าวงดูนานี่ไอ้บูอีรังลังฮัลลีบ้าไม่ต้องดูดานี่ไอ้นะเงาเชอรี่บ้าทุกไก่ปีโรทามอยเซนุกซีวีนังนทามอยเซคุคูดเงาฮัลลีทามอยไม่ชาลังฮัลลีปุกปิงมาฮีเชลฮัลลีคุคูดเงาฮัลลีทามอยไม่ชาลังฮัลลีปุกปิงมาฮีเชลฮัลลี Shegai raga changla u Shegai raga thamoida Phakai raga yeng lo ne Yeng lo lao na thamoi se Shegai raga changla u Ka khal khu ning thamoi nung Nangi saktam latli ne Nuksi vinangi saktam ni Ikup kudi ngau halli Thamoy may shalang halli Pukning mahi chel halli Ikup kudi ngau halli Thamoy may shalang halli Pukning mahi chel halli ꯀꯩꯗꯧꯔꯤꯅ ꯍꯟꯇꯛ ꯃꯔꯛꯇꯤ ꯀꯩꯅꯣ ꯃꯤꯇꯧ ꯇꯧꯏꯅ ꯈꯪꯗꯦꯗ ꯊꯥꯕꯜꯂꯩ ꯑꯩ ꯃꯊꯥ ꯌꯥꯝ ꯁꯥꯏ ꯀꯣꯟꯅꯨꯡꯒꯤ ꯋꯥꯈꯟꯗ꯭ꯔꯣ ꯅꯠꯇꯦꯍꯦ ꯃꯥꯒꯤ ꯑꯣꯏꯔꯗꯤ ꯁꯥꯕꯤꯒꯦ ꯍꯥꯏꯃꯤ ꯀꯩꯅꯣ ꯑꯣ ꯑꯩꯗꯤ ꯂꯥꯏꯇꯝ ꯆꯠꯈ꯭ꯔꯒ ꯅꯨꯄꯤ ꯀꯣꯏ ꯂꯩꯔꯕꯣꯏ ꯅꯤꯡꯉꯨꯔꯦ ꯃꯃꯤ ꯈꯨꯡꯉꯥꯎꯗꯨꯒ ꯀꯔꯤꯕ ꯀꯩꯁꯨ ꯅꯠꯇꯦꯗ ꯀꯔꯤꯒꯤ ꯃꯊꯥ ꯁꯥꯔꯤꯅꯣ ꯍꯥꯏꯕ ꯑꯩꯈꯣꯏ ꯂꯩꯀꯥꯏꯒꯤ ꯍꯨꯔꯥꯟꯕ ꯕꯦꯇ꯭ꯔꯤ ꯈꯣꯏꯒꯤꯗ ꯃꯤ ꯑꯅꯧꯕ ꯑꯃ ꯌꯥꯎꯔꯛꯄꯗꯣ ꯃꯗꯨꯒꯤ ꯅꯨꯄꯥꯗꯨꯅ ꯀꯣꯏꯇꯥꯟ ꯇꯥꯟꯅꯕꯗ ꯑꯩꯁꯦ ꯂꯝꯕꯤꯒ ꯆꯠꯄ ꯑꯃꯠꯇ ꯉꯝꯗ꯭ꯔꯦ ꯉꯥꯏꯈꯣꯅꯦ ꯃꯣꯏꯅ ꯋꯥꯔꯤ ꯁꯥꯟꯅꯍꯧꯕꯗꯅꯦ ꯅꯨꯄꯤꯗꯣ ꯐꯥꯔꯒ ꯂꯧꯅꯤ ꯍꯥꯏꯅꯍꯧꯋꯦ ꯑꯁ ꯍꯥꯏꯔꯝꯅꯤꯌꯦ ꯁꯛꯇꯥꯁꯤꯡꯗꯣ ꯃꯪꯒꯁꯦ ꯎꯒꯗꯕ ꯀꯣꯟꯗꯨꯝꯅ ꯑꯃꯠꯇ ꯎꯗ꯭ꯔꯦ ꯍꯨꯔꯥꯟꯕ ꯁꯥꯅꯤꯡꯍꯟꯕꯁꯤꯡꯗꯣ ꯃꯣꯏ ꯉꯥꯛꯇ ꯎ ꯂꯩꯔꯦ ꯑꯗꯨ ꯑꯣꯏꯔꯒꯅ ꯃꯥ ꯑꯣꯏꯅ ꯃꯇꯝ ꯈꯔ ꯀꯣꯏꯁꯤꯟꯅꯔꯣꯗꯅ ꯀꯩꯅꯣ ꯅꯪ ꯉꯥꯡꯉꯤꯗꯨꯕꯣ ꯅꯪꯕꯨ ꯉꯥꯎꯔꯕꯣ ꯑꯣꯏꯕꯦꯝꯃ ꯅꯪꯒꯤ ꯐꯅꯕꯅꯦ ꯅꯪꯅ ꯌꯥꯗꯦ ꯀꯥꯏꯅ ꯃꯨꯛꯇꯅ ꯂꯩꯔꯗꯤ ꯃꯈꯣꯏꯗꯤ ꯅꯨꯄꯥꯅꯤ ꯑꯗꯨꯒꯤꯁꯨ ꯃꯊꯛꯇ ꯇꯥꯀꯨ ꯇꯔꯥꯡꯅꯤꯅ ꯐꯥꯗꯨꯅ ꯂꯧꯈ꯭ꯔꯗꯤ ꯀꯃꯥꯏ ꯇꯧꯅꯤ ꯑꯗꯨꯃꯥꯏꯅꯒ ꯇꯧꯔꯗꯤ ꯑꯩꯗꯤ ꯈꯨꯗꯛꯇ ꯁꯤꯗꯣꯛꯄꯤꯅꯤ ꯁꯤꯔꯒ ꯅꯪꯗꯅꯦ ꯃꯥꯡꯖꯗꯣꯏꯁꯦ ꯑꯗꯨꯏ ꯁꯔꯨꯛ ꯀꯣꯟꯗꯨꯝ ꯊꯣꯛꯂꯛꯄ ꯉꯥꯏꯕ ꯑꯣꯏꯅ ꯀꯣꯏꯁꯤꯟꯅꯧꯗꯅ ꯀꯣꯟꯗꯨꯝꯒꯤ ꯈꯜꯂꯒ ꯄꯨꯝꯅꯃꯛ ꯑꯁꯦ ꯈꯥꯡꯕ ꯇꯥꯕꯅꯤ ꯃꯇꯝ ꯈꯔ ꯅꯨꯡꯁꯤꯅꯕ ꯁꯥꯔꯒ ꯀꯣꯟꯗꯨꯝ ꯍꯦꯛ ꯊꯣꯛꯂꯛꯄꯒ ꯀꯣꯛ ꯆꯤꯡꯈ꯭ꯔꯣ ꯀꯩꯗꯧꯔꯒꯦ ꯅꯪꯅ ꯄꯥꯝꯗꯁꯨ ꯑꯃꯨꯛꯇꯗꯤ ꯉꯥꯏꯕꯤꯈꯣ ꯀꯩꯅꯣ ꯅꯪ ꯇꯧꯁꯤꯕꯣ ꯅꯪꯕꯨ ꯉꯥꯎꯔꯕꯣ ꯉꯥꯎꯔꯦ ꯅꯉꯣꯟꯗ ꯄꯨꯂꯞ ꯉꯥꯎꯔꯦ ꯑꯩ ꯑꯉꯥꯎꯕꯒ ꯋꯥꯔꯤ ꯁꯥꯟꯅꯕ ꯄꯥꯝꯗꯦ ꯑꯃꯨꯛꯇꯪꯗꯤ ꯐꯝꯃꯤꯟꯅꯕꯒꯤ ꯆꯥꯟꯁ ꯑꯝꯇꯗꯤ ꯄꯤꯕꯤꯌꯨ ꯂꯥꯛꯑꯣ ꯑꯗꯨꯗꯤ ꯍꯥꯏꯔꯣ
ꯆꯥꯟꯁ ꯄꯤꯌꯣꯗꯣ ꯄꯤꯔꯕꯅꯤ ꯀꯩꯅꯣ ꯍꯥꯏꯔꯣ ꯀꯩꯗꯧꯕꯩ ꯇꯨꯃꯤꯟ ꯂꯩꯅꯣ ꯍꯥꯏꯔꯣ ꯀꯩꯅꯣ ꯀꯩꯅꯣ ꯑꯥꯕꯣ ꯍꯥ ꯑꯥꯕꯣ ꯀꯩꯅꯣ ꯀꯩꯅꯣꯅꯦ ꯐꯖꯕꯤ ꯎꯕꯨ ꯀꯩꯅꯣ ꯐꯖꯕꯤꯕꯨ ꯀꯩꯅꯣ ꯍꯥꯏꯔꯣ ꯅꯪ ꯑꯩꯉꯣꯟꯗ ꯆꯥꯟꯁ ꯄꯤꯌꯨ ꯌꯥꯝ ꯍꯥꯏꯗꯥꯏꯅꯦ ꯑꯩ ꯄꯤꯔꯕꯅꯤ ꯍꯥꯏꯔꯣ ꯁꯥꯎꯕꯤꯔꯅꯣ ꯑꯩ ꯌꯥꯝ ꯂꯥꯟꯈ꯭ꯔꯦ ꯐꯖꯕꯤ ꯅꯪ ꯁꯥꯎꯅꯨꯀꯣ ꯑꯩꯈꯣꯏ ꯃꯔꯨꯞꯁꯦ ꯌꯥꯝ ꯐꯕ ꯃꯤꯅꯤ ꯑꯩꯈꯣꯏꯒꯨꯝꯕ ꯅꯠꯇꯦ ꯀꯩꯗ ꯇꯥꯕꯦꯇ꯭ꯔꯤ ꯅꯣꯏ ꯇꯧꯏꯁꯤꯕꯣ ꯑꯩꯅ ꯄꯥꯝꯗꯦꯗꯤ ꯄꯥꯝꯗ꯭ꯔꯦ ꯐꯖꯕꯤ ꯅꯪ ꯑꯗꯨꯃꯥꯏꯅ ꯇꯧꯗꯣꯏꯅꯣ ꯅꯪ ꯑꯩꯈꯣꯏꯕꯨ ꯁꯥꯎꯔꯛꯀꯅꯣ ꯁꯤ ꯑꯩꯈꯣꯏ ꯉꯥꯟꯕꯁꯦ ꯌꯥꯝ ꯐꯕꯅꯤ ꯃꯥꯅ ꯁꯥꯎꯔꯛꯑꯗꯤꯕꯀꯣ ꯅꯥꯇꯩ ꯌꯥꯝ ꯆꯥꯗꯕꯅꯤꯀꯣ ꯃꯇꯝ ꯈꯔ ꯈꯛꯇꯅꯤ ꯃꯥꯅ ꯁꯤꯗ ꯂꯩꯗꯣꯏꯁꯦ ꯁꯤꯗ ꯃꯥꯅ ꯂꯩꯔꯤꯀꯥꯟꯁꯤꯗ ꯅꯪꯒ ꯅꯨꯡꯁꯤꯅꯧ ꯍꯥꯏꯕꯒꯤ ꯋꯥꯅꯤꯗ ꯅꯨꯡꯁꯤꯅꯕꯕꯨ ꯃꯇꯝ ꯈꯔ ꯅꯨꯡꯁꯤꯅꯕ ꯌꯥꯕ꯭ꯔꯣ ꯐꯖꯕꯤ ꯑꯩꯈꯣꯏ ꯃꯥꯏꯁꯨ ꯈꯤꯇꯪꯗꯤ ꯌꯦꯡꯉꯨ ꯀꯩꯗꯧꯔꯒꯦ ꯑꯩꯈꯣꯏ ꯆꯠꯂꯒꯦ ꯍꯣꯔꯦꯟ ꯐꯖꯅ ꯑꯝꯇ ꯈꯜꯂꯨꯈꯤꯒꯦ ꯈꯟꯕꯗꯣ ꯑꯣꯀꯦ ꯇꯥꯍꯜꯂꯨꯍꯦ ꯀꯩꯅꯣ ꯇꯣꯁꯥꯏ ꯅꯪ ꯏꯐꯤꯡ ꯐꯤꯡꯉꯤꯁꯤꯅ ꯅꯨꯄꯤꯁꯤꯗꯤ ꯈꯔ ꯍꯥꯏꯖ ꯅꯣꯟꯖꯔꯒ ꯑꯗꯨꯝ ꯌꯥꯖꯕ ꯄꯣꯠꯅꯤ ꯃꯥꯏ ꯃꯃꯥꯏꯁꯤꯗ ꯅꯣꯛꯄ ꯑꯃ ꯌꯥꯎꯔꯤꯁꯤ ꯎꯗ꯭ꯔꯣ ꯁꯣꯏ ꯌꯥꯔꯛꯀꯅꯤ ꯁꯤ ꯆꯠꯁꯤꯜꯂꯛꯑꯣ ꯑꯄꯪ